ꯕꯦꯝꯃ, ꯁꯦ, ꯏꯃꯥꯒꯤ ꯐꯤꯁꯤꯃ ꯌꯥꯎꯁꯤꯜꯂꯣ꯫ ꯍꯣꯏ, ꯏꯃꯥ꯫ ꯉꯁꯤꯗꯤ ꯏꯃꯥ ꯅꯪꯉꯣꯟꯗ ꯋꯥ ꯑꯃ ꯍꯥꯏꯒꯦ꯫ ꯏꯃꯥꯅ ꯍꯥꯏꯒꯗꯧꯔꯤꯕ ꯋꯥꯁꯦ ꯅꯪ ꯌꯥꯗ ꯌꯥꯔꯣꯏꯀꯣ꯫ ꯀꯩꯅꯣ, ꯏꯃꯥ? ꯅꯍꯥꯟ ꯑꯩꯈꯣꯏꯗ ꯂꯥꯛꯄ ꯅꯣꯏ ꯕꯕꯥꯈꯣꯏꯒꯤ ꯁꯥꯔꯗꯣ ꯑꯣꯁꯤꯅꯤ꯫ ꯏꯅꯥꯁꯨ ꯈꯨꯟꯈ꯭ꯔꯕ꯫ ꯃꯥꯅ ꯅꯪꯕꯨ ꯅꯨꯡꯁꯤ ꯄꯤꯌꯣ ꯍꯥꯏꯔꯤ꯫ ꯀꯝꯗꯧꯁꯦꯕ? ꯑꯩꯗꯤ ꯀꯩꯗꯧꯕꯩ ꯑꯍꯟꯗꯨꯗ ꯂꯩꯗꯣꯏꯕ? ꯍꯩꯃꯥ! ꯍꯥꯏ, ꯑꯍꯟ ꯅꯠꯇꯦꯍꯦ꯫ ꯃꯤ ꯐꯤꯕꯝꯗꯨꯅ ꯑꯍꯟ ꯃꯥꯟꯕꯒꯤ ꯋꯥꯅꯤ꯫ ꯌꯦꯡꯉꯣꯏ, ꯅꯪꯅꯕꯨ ꯍꯦꯛ ꯌꯥꯔꯗꯤꯅꯦ, ꯅꯨꯡꯉꯥꯏꯅ ꯅꯅꯤꯡ ꯇꯧꯅ ꯂꯩꯗꯣꯏꯅꯦ꯫ ꯏꯃꯥ, ꯑꯗꯨ ꯋꯥꯗꯣ ꯇꯥꯟꯅꯕ ꯌꯥꯕ ꯋꯥ ꯑꯣꯏꯗꯦ꯫ ꯃꯈꯥ ꯇꯥꯕꯤꯔꯅꯨ꯫ ꯑꯩꯅ ꯁꯤꯜꯂꯤꯁꯤꯕꯨ ꯅꯪꯒꯤ ꯐꯠꯇꯅꯕꯔꯣ? ꯑꯩꯒꯤ ꯐꯅꯕ ꯑꯣꯏꯔꯁꯨ ꯃꯗꯣ ꯅꯆꯥ ꯌꯥꯖꯅꯤꯡꯗꯦ꯫ ꯑꯣ, ꯑꯩꯅ ꯁꯤꯜꯂꯕꯅꯤꯅ ꯑꯐꯕ ꯑꯣꯏꯔꯁꯨ ꯅꯪ ꯌꯥꯅꯤꯡꯗꯦ ꯁꯤꯅꯤꯅꯦ꯫ ꯃꯔꯝ ꯆꯥꯕ ꯊꯕꯛ ꯇꯧꯕꯤꯔꯣ꯫ ꯃꯔꯝ ꯆꯥꯗ꯭ꯔꯗꯤ ꯏꯃꯥ ꯆꯣꯞꯄ ꯅꯪꯒꯅꯤ꯫ ꯀꯔꯤ? ꯏꯁ, ꯋꯥ ꯉꯥꯡꯕ ꯌꯥꯝ ꯍꯩꯔꯦꯅꯦ꯫ ꯅꯪ ꯃꯉꯥꯏꯔꯦꯅꯦ ꯏꯕꯦꯝꯃ꯫ ꯌꯥꯝꯅ ꯍꯩꯁꯤꯡꯕꯒꯤ ꯋꯥꯅꯤꯅꯦ꯫ ꯁꯤ, ꯆꯣꯞꯄ ꯅꯪꯅꯤ ꯀꯀꯥꯏꯗꯅ꯫ ꯍꯣꯏ, ꯆꯥꯔꯤꯕ ꯅꯊꯤꯕꯣꯡꯗꯣ ꯃꯗꯨ ꯈꯪꯅ ꯋꯥ ꯉꯥꯡꯉꯨ꯫ ꯑꯩ ꯏꯃꯥꯒꯤ ꯃꯔꯟ ꯆꯥꯈꯤꯗꯦ꯫ ꯆꯥꯔꯤꯗꯨꯗꯤ? ꯅꯪꯅ ꯆꯥꯔꯤꯗꯣ ꯅꯃꯥ ꯑꯊꯤꯕꯗꯨꯅ ꯊꯥꯗꯔꯛꯄ꯭ꯔꯣ? ꯏꯃꯥ, ꯃꯗꯨꯒꯤ ꯋꯥꯍꯩꯗꯣ ꯍꯥꯏꯕꯤꯒꯅꯨ꯫ ꯍꯥꯏꯔꯦ, ꯍꯥꯏꯔꯦ꯫ ꯅꯪ ꯀꯩꯗꯧꯒꯦ ꯍꯥꯏꯅꯣ? ꯍꯥ? ꯑꯩ ꯐꯨꯒꯦ ꯍꯥꯏꯔꯣ? ꯁꯦ, ꯁꯦ, ꯐꯨꯔꯣ, ꯐꯨꯔꯣ, ꯐꯨꯔꯣ ꯁꯦ! ꯍꯣꯏ, ꯅꯕꯨꯡꯉꯣꯗꯨꯅ ꯂꯧꯕꯤꯒꯦ ꯍꯥꯏꯗꯣ ꯅꯔꯥꯏꯕꯛꯇꯣ ꯁꯥꯕ꯭ꯔꯥ ꯌꯦꯡꯕ꯭ꯔꯥ ꯌꯦꯡꯉꯨ꯫ ꯑꯩꯁꯨ ꯏꯃꯥꯗꯧꯅ ꯑꯇꯣꯝꯕꯤ ꯑꯣꯏꯌꯨ ꯍꯥꯏꯔꯣ? ꯀꯔꯤ? ꯆꯤꯟꯊꯤꯕꯤ! ꯅꯪꯒꯨꯝꯕꯅꯁꯨ ꯑꯩꯉꯣꯟꯗ ꯑꯗꯨꯒꯨꯝꯕ ꯋꯥꯉꯥꯡ ꯁꯉꯥꯡ ꯅꯪ ꯈꯪꯕ꯭ꯔꯥ ꯅꯪ? ꯀꯅꯥꯒꯤ ꯐꯤ? ꯀꯅꯥꯒꯤ ꯐꯤ? ꯀꯅꯥꯒꯤ ꯐꯤ? ꯃꯁꯤ ꯅꯨꯄꯤꯁꯦ, ꯃꯁꯦ ꯑꯩ ꯈꯨꯠꯇ ꯁꯣꯏ ꯂꯥꯛꯑꯅꯤꯁꯦ ꯃꯁꯦ꯫ ꯂꯩꯁꯥꯕꯤꯅꯕꯨ ꯑꯁꯨꯛ ꯃꯆꯤꯟ ꯊꯤꯕ꯫ ꯃꯃꯥꯗꯣ ꯐꯔꯝꯃꯣꯏꯌꯦ꯫ ꯇꯧ ꯉꯝꯕꯤ ꯑꯣꯏꯔꯝꯒꯅꯤ꯫ ꯑꯩꯅ ꯀꯗꯥꯏꯗꯒꯤ ꯂꯝꯖꯥ ꯁꯔꯥ ꯃꯆꯥ ꯑꯃ ꯌꯣꯛꯎꯗꯅ ꯏꯀꯥꯏꯕ ꯆꯣꯞꯄꯁꯦ ꯅꯪꯗꯧꯔꯤ꯫ ꯃꯁꯤ ꯏꯃꯥꯡꯗ ꯆꯣꯞꯍꯜꯂꯕꯅꯦ, ꯆꯣꯞꯍꯜꯂꯕ꯫ ꯄꯥꯜꯂ ꯁꯤꯗꯅ ꯑꯃꯨꯛ꯫ ꯁꯤꯔꯦ꯫ ꯑꯌꯣ, ꯑꯌꯣ, ꯏꯃꯥ ꯁꯤꯔꯦ, ꯑꯌꯣ꯫ ꯍꯦ, ꯀꯩꯗꯧꯔꯒꯦꯅꯦ ꯁꯤꯅ? ꯍꯦ! ꯏꯃꯥ ꯁꯤꯔꯦ, ꯑꯌꯣ꯫ ꯀꯩꯗꯧꯔꯒꯦꯅꯦ? ꯍꯦ, ꯀꯩꯗꯧꯔꯒꯦꯅꯦ? ꯍꯥ? ꯅꯪ ꯀꯩꯗꯧꯔꯒꯦꯅꯦ? ꯍꯥ? ꯀꯩꯗꯧꯔꯒꯦ ꯍꯥꯏꯕꯅꯤ? ꯑꯁꯨꯛ ꯆꯥꯎꯕ ꯅꯨꯡ ꯑꯁꯤꯅ ꯊꯣꯝꯃꯒ ꯑꯩꯕꯨ ꯍꯥꯠꯅꯕ ꯇꯧꯔꯤꯅꯦ ꯅꯪ꯫ ꯑꯩ ꯇꯧꯗꯦꯅꯦꯍꯦ꯫ ꯅꯪ ꯈꯪꯅꯦꯕ ꯅꯪ꯫ ꯅꯪ ꯈꯪꯅꯦꯕ ꯅꯪ꯫ ꯑꯩ ꯇꯧꯗꯦ ꯍꯥꯏꯔꯤꯁꯤꯅꯤꯅꯦ꯫ ꯍꯦ, ꯍꯦ꯫ ꯅꯪ ꯈꯪꯅꯦꯕ ꯅꯪ꯫ ꯅꯪ ꯈꯪꯉꯣꯏꯗ꯭ꯔꯗꯣ? ꯍꯦ, ꯍꯦ꯫ ꯀꯩꯅꯣ ꯇꯧꯅꯩꯁꯤꯅ? ꯑꯩ ꯇꯧꯗꯦ ꯍꯥꯏꯔꯤꯁꯤꯅꯤꯅꯦ꯫ ꯅꯪ ꯁꯤꯖꯈ꯭ꯔꯣ꯫ ꯍꯦ, ꯍꯩꯃꯥ, ꯑꯩ ꯇꯧꯗꯦ ꯍꯥꯏꯕ꯫ ꯀꯩꯅꯣ? ꯏꯅꯦ, ꯀꯩꯅꯣ ꯇꯧꯔꯤꯁꯤꯕꯣ? ꯀꯩꯅꯣ ꯏꯅꯦ? ꯉꯥꯎꯔꯕꯣ ꯇꯧꯔꯤꯁꯤꯕꯣ? ꯁꯦ, ꯅꯨꯡꯁꯦ ꯂꯪꯊꯣꯛꯀꯣ꯫ ꯑꯁꯨꯛ ꯆꯥꯎꯕ ꯅꯨꯡ ꯑꯁꯤꯅ ꯑꯩꯒꯤ ꯅꯪꯒꯜ ꯑꯁꯤ ꯊꯝꯃꯛꯏꯅꯤꯅꯦ꯫ ꯑꯩ ꯅꯠꯇꯦꯕ꯫ ꯀꯔꯤꯒꯤ ꯅꯠꯇꯅꯦ? ꯅꯪꯅ ꯅꯆꯥꯒꯤ ꯃꯤꯆꯪ ꯆꯪꯗ ꯊꯝꯃꯛꯏ ꯅꯠꯇ꯭ꯔꯣ? ꯑꯦ, ꯑꯩ ꯇꯧꯗꯦ ꯍꯥꯏꯔꯤꯁꯤꯅꯤꯅꯦ꯫ ꯑꯌꯣ, ꯏꯃꯥ, ꯑꯌꯣ, ꯑꯌꯣ, ꯑꯌꯣ꯫ ꯀꯌꯥꯝ ꯁꯣꯛꯈ꯭ꯔꯒꯦ, ꯏꯅꯦ? ꯏꯌꯣ, ꯏꯃꯥ, ꯑꯩ ꯁꯤꯔꯦ, ꯑꯩ ꯁꯤꯔꯦ, ꯑꯩ ꯁꯤꯔꯦ꯫